ꯑꯍꯥꯟꯕꯗ ꯃꯔꯨꯑꯣꯏꯕ ꯄꯥꯎꯁꯤꯡ ꯄꯤꯖꯔꯦ꯫ ꯏꯟꯗꯣ ꯃꯦꯟꯃꯥꯔꯒꯤ ꯉꯝꯈꯩ ꯁꯝꯕꯜ ꯈꯥꯕꯗ ꯍꯦꯟꯅ ꯃꯇꯦꯡ ꯑꯣꯏꯅꯕ ꯃꯅꯤꯄꯨꯔ, ꯅꯥꯒꯥꯂꯦꯟ ꯑꯃꯁꯨꯡ ꯃꯤꯖꯣꯔꯥꯝꯗ ꯂꯩꯔꯤꯕ ꯃꯤꯌꯥꯝꯒꯤ ꯗꯦꯃꯣꯒ꯭ꯔꯥꯐꯤꯛ ꯗꯦꯇꯥ ꯅꯤꯡꯊꯤꯅ ꯃꯦꯞ ꯇꯧꯕ ꯃꯊꯧ ꯇꯥꯔꯦ ꯍꯥꯏꯅ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯐꯣꯡꯗꯣꯛꯈ꯭ꯔꯦ꯫ ꯁꯥꯁꯤꯟꯅꯕ ꯗꯣꯀꯨꯃꯦꯟꯠ ꯁꯤꯖꯤꯟꯅꯔꯒ ꯃꯁꯥꯅ ꯃꯁꯥꯕꯨ ꯃꯊꯪ ꯆꯍꯤꯗ ꯄꯥꯡꯊꯣꯛꯀꯗꯕ HSLC ꯑꯦꯛꯖꯥꯝꯒꯤ ꯀꯣꯏꯁꯟ ꯁꯦꯟꯇꯔꯅꯤ ꯍꯥꯏꯅ ꯁꯛ ꯇꯥꯛꯇꯨꯅ ꯃꯍꯩꯔꯣꯏꯁꯤꯡꯗꯒꯤ ꯁꯦꯜ ꯂꯧꯊꯣꯛꯅꯕ ꯍꯣꯠꯅꯔꯝꯕ ꯃꯤꯑꯣꯏ ꯑꯃ ꯃꯍꯩꯔꯣꯏ ꯗꯣꯞ ꯗꯦꯁꯥꯝꯅ ꯐꯥꯔꯕ ꯃꯇꯨꯡ ꯄꯨꯂꯤꯁꯅ ꯁꯤꯟꯅꯈ꯭ꯔꯦ꯫ ꯃꯅꯤꯄꯨꯔꯗ ꯊꯣꯛꯂꯤꯕ ꯏꯔꯥꯡ ꯑꯁꯤꯕꯨ ꯂꯥꯛꯁꯤꯟꯅꯕꯒꯤꯗꯃꯛ ꯃꯊꯧ ꯇꯧꯕ ꯂꯥꯛꯈꯤꯕ BSFꯀꯤ ꯍꯦꯗ ꯀꯣꯟꯁꯇꯦꯕꯜ ꯑꯃ ꯉꯁꯤ ꯃꯁꯥꯒꯤ ꯁꯔꯚꯤꯁ ꯒꯟꯅ ꯀꯥꯞꯁꯤꯟꯖꯕꯗꯒꯤ ꯂꯩꯈꯤꯗ꯭ꯔꯦ꯫ ꯑꯦꯛꯖꯥꯝ ꯃꯌꯥꯗ ꯃꯍꯩꯔꯣꯏꯁꯤꯡ ꯁ꯭ꯀꯨꯜ ꯑꯃꯗꯤ ꯕꯣꯔꯗꯤꯡꯗ ꯂꯩꯇ꯭ꯔꯕꯗꯤ ꯏꯟꯇꯔꯅꯦꯠ ꯃꯥꯔꯛ ꯄꯤꯔꯣꯏ ꯍꯥꯏꯅ ꯂꯅꯥꯏ ꯁ꯭ꯀꯨꯜ ꯈꯔꯅ ꯄ꯭ꯔꯦꯁꯔ ꯄꯤꯔꯤꯕ ꯑꯁꯤ ꯈꯨꯗꯛꯇ ꯂꯦꯞꯇ꯭ꯔꯕꯗꯤ ꯑꯀꯟꯕ ꯃꯤꯠꯌꯦꯡ ꯆꯪꯂꯒꯅꯤ ꯍꯥꯏꯅ MSFꯀꯤ ꯖꯦꯅꯔꯦꯜ ꯁꯦꯀ꯭ꯔꯦꯇꯔꯤ ꯁꯨꯟꯗꯔ ꯈꯨꯃꯟꯅ ꯐꯣꯡꯗꯣꯛꯂꯤ꯫ ꯑꯃꯗꯤ ꯁꯦꯜ ꯂꯩꯇꯕꯅ ꯃꯔꯝ ꯑꯣꯏꯔꯒ ꯗꯣꯛꯇꯔ ꯑꯃꯁꯨꯡ ꯏꯟꯖꯤꯅꯤꯌꯔꯤꯡ ꯇꯝꯕ ꯐꯪꯗꯕ ꯕꯤꯁꯅꯨꯄꯨꯔ ACꯒꯤ ꯃꯍꯩꯔꯣꯏꯁꯤꯡꯒꯤꯗꯃꯛ ꯑꯆꯪꯕ ꯁꯦꯟꯐꯝ ꯄꯨꯊꯣꯛꯀꯅꯤ ꯍꯥꯏꯅ ꯃꯅꯤꯄꯨꯔ ꯂꯩꯉꯥꯛꯀꯤ ꯋꯥꯔꯛꯁ ꯃꯤꯅꯤꯁꯇꯔ ꯒꯣꯕꯤꯟꯗꯥꯁ ꯀꯣꯟꯊꯧꯖꯝꯅ ꯐꯣꯡꯗꯣꯛꯂꯤ꯫